ꯃꯤꯌꯥꯝꯒꯤ ꯍ꯭ꯌꯨꯃꯦꯟ ꯁꯣꯏꯈꯤꯕ ꯑꯊꯧ ꯄꯦꯕꯝ ꯆꯤꯠꯇꯔꯟꯖꯟꯅ ꯇꯝꯊꯤꯔꯕ ꯑꯃꯨꯕ ꯑꯥꯏꯟ ꯑꯥꯔꯝ ꯐꯣꯔ ꯑꯦꯛ ꯑꯃꯗꯤ ꯕ꯭ꯂꯦꯛ ꯂꯣꯒꯤ ꯃꯥꯌꯣꯛꯇ ꯃꯤꯌꯥꯝꯕꯨ ꯊꯧꯅꯥ ꯍꯦꯟꯅ ꯍꯥꯞꯄ ꯑꯣꯏꯅ ꯏꯪ ꯀꯨꯝꯖꯥ 2004 ꯑꯥꯒꯁꯠꯀꯤ ꯇꯥꯡ 15 ꯅꯣꯡꯃꯥꯏꯖꯤꯡ ꯅꯨꯃꯤꯠ ꯏꯟꯗꯤꯌꯥꯒꯤ ꯂꯩꯉꯥꯛꯀꯤ ꯅꯤꯡꯇꯝ ꯅꯨꯃꯤꯠ ꯏꯟꯗꯤꯄꯦꯟꯗꯦꯟꯁ ꯗꯦ ꯅꯨꯃꯤꯠꯇ ꯆꯤꯡꯈꯠꯈꯤꯕ ꯐꯤꯔꯥꯟ ꯑꯗꯨꯕꯨ ꯌꯥꯅꯤꯡꯗꯕ ꯎꯠꯄꯒ ꯂꯣꯏꯅꯅ ꯅꯩꯍꯠꯄꯤꯔꯕ ꯏꯔꯝꯗꯝ ꯑꯁꯤ ꯏꯟꯗꯤꯌꯥꯗ ꯇꯤꯟꯖꯔꯔꯣꯏ ꯍꯥꯏꯅ ꯃꯁꯥꯅ ꯃꯁꯥꯕꯨ ꯃꯩ ꯊꯥꯖꯗꯨꯅ ꯈꯣꯡꯖꯪ ꯆꯪꯁꯤꯟꯈꯤ꯫ ꯊꯪꯅꯕ ꯅꯨꯃꯤꯠ ꯑꯥꯒꯁꯠꯀꯤ ꯇꯥꯔꯤꯛ 13 2004ꯗ ꯍꯤꯡꯕꯒꯤ ꯍꯛ ꯔꯥꯏꯠ ꯇꯨ ꯂꯥꯏꯐ ꯒꯤꯗꯃꯛ ꯈꯣꯡꯖꯪ ꯆꯪꯁꯤꯟꯈꯤꯕ ꯃꯩꯔꯥꯒꯤ ꯃꯉꯥꯜ ꯊꯋꯥꯏꯅ ꯄꯣꯊꯥ ꯄꯤꯈꯤ꯫ ꯑꯊꯧꯕ ꯄꯦꯕꯝ ꯆꯤꯠꯇꯔꯟꯖꯟꯅ ꯑꯁꯨꯝꯅ ꯍꯥꯏꯔꯝꯃꯤ, ꯑꯃꯨꯕ ꯑꯥꯏꯟꯒꯤ ꯃꯈꯨꯠꯇ ꯁꯤꯒꯗꯕ ꯁꯔꯨꯛ ꯃꯁꯤꯒꯤ ꯃꯥꯌꯣꯛꯇ ꯃꯤꯀꯨꯞ ꯑꯃꯇꯪ ꯑꯣꯏꯔꯕꯁꯨ ꯅꯤꯡꯇꯝꯅ ꯃꯤꯀꯨꯞ ꯑꯃꯇꯪ ꯑꯣꯏꯔꯕꯁꯨ ꯂꯥꯎꯔꯝꯂꯒ ꯁꯤꯈꯤꯕꯅ ꯍꯦꯟꯅ ꯐꯩ ꯍꯥꯏꯗꯨꯅ ꯑꯆꯦꯠꯄ ꯋꯥꯔꯦꯞ ꯑꯃꯒ ꯂꯣꯏꯅꯅ ꯑꯩ ꯏꯁꯥꯃꯛ ꯃꯤꯌꯥꯝꯒꯤ ꯍ꯭ꯌꯨꯃꯦꯟ ꯇꯣꯔꯆ ꯑꯣꯏꯅ ꯃꯥꯡ ꯊꯥꯅ ꯆꯠꯂꯝꯂꯒꯦ ꯍꯥꯏꯅ ꯑꯊꯧꯕ ꯑꯁꯤꯅ ꯃꯈꯥ ꯇꯥꯔꯝꯈꯤ꯫ 12ꯁꯨꯕ ꯆꯍꯤꯆꯥꯒꯤ ꯑꯊꯧꯕ ꯄꯦꯕꯝ ꯆꯤꯠꯇꯔꯟꯖꯟ ꯑꯄꯣꯛꯄ ꯂꯩꯈꯤꯗ꯭ꯔꯕ ꯄꯦꯕꯝ ꯁꯨꯒꯣꯜ ꯑꯃꯗꯤ ꯑꯄꯣꯛꯄꯤ ꯄꯦꯕꯝ ꯑꯣꯡꯕꯤ ꯁꯣꯔꯣꯖꯤꯅꯤ ꯂꯩꯃ ꯑꯅꯤꯒꯤ ꯑꯊꯣꯏꯕ ꯃꯄꯥꯔꯤ ꯑꯊꯧꯕ ꯑꯁꯤꯅ ꯃꯁꯥꯅ ꯃꯁꯥꯕꯨ ꯃꯤꯒꯤ ꯃꯩꯔꯥ ꯍ꯭ꯌꯨꯃꯦꯟ ꯇꯣꯔꯆ ꯁꯦꯝꯗꯨꯅ ꯃꯁꯥ ꯃꯇꯣꯝꯇ ꯃꯩ ꯊꯥꯖꯗꯨꯅ ꯊꯋꯥꯏꯅ ꯄꯣꯊꯥ ꯄꯤꯈꯤ꯫ 12ꯁꯨꯕ ꯆꯍꯤꯆꯥꯒꯤ ꯑꯊꯧꯕ ꯄꯦꯕꯝ ꯆꯤꯠꯇꯔꯟꯖꯟ ꯃꯉꯥꯡ ꯂꯩꯈꯤꯗꯕꯒꯤ 16ꯁꯨꯕ ꯁ꯭ꯇꯨꯗꯦꯟꯠ ꯃꯥꯔꯇꯤꯖꯝ ꯗꯦ ꯏꯪ 2024 ꯂꯥꯛꯂꯤꯕ ꯑꯣꯒꯁꯠꯀꯤ ꯇꯥꯡ 16 ꯏꯔꯥꯏ ꯅꯨꯃꯤꯠ ꯊꯧꯔꯝ ꯑꯁꯤ MSFꯀꯤ ꯃꯌꯥꯏꯂꯣꯏꯁꯪꯗ ꯑꯌꯨꯛꯀꯤ ꯄꯨꯡ 6 ꯇꯥꯕ ꯃꯇꯝꯗ ꯌꯥꯀꯥꯏꯔꯣꯟ ꯁꯛꯇꯨꯅ ꯊꯧꯔꯝ ꯑꯁꯤ ꯍꯧꯗꯣꯛꯆꯒꯅꯤ꯫ ꯂꯣꯏꯅꯅ ꯅꯨꯃꯤꯠ ꯑꯁꯤꯗ ꯑꯌꯨꯛꯀꯤ ꯄꯨꯡ 10:30 ꯇꯥꯕ ꯃꯇꯝꯗ ꯃꯤꯌꯥꯝ ꯑꯃꯗꯤ ꯃꯍꯩꯔꯣꯏꯁꯤꯡ ꯕꯤꯁꯅꯨꯄꯨꯔꯗ ꯂꯩꯕ ꯀ꯭ꯌꯥꯝꯕ ꯅꯤꯡꯁꯤꯡ ꯁꯪꯂꯦꯟ ꯑꯁꯤꯗ ꯌꯧꯁꯤꯟꯕꯤꯔꯛꯅꯕ ꯅꯤꯡꯖꯔꯤ꯫ ꯃꯁꯤꯒ ꯏꯔꯣꯏꯅꯅ ꯁ꯭ꯇꯨꯗꯦꯟꯠ ꯃꯥꯔꯇꯤꯖꯝ ꯀꯝꯄ꯭ꯂꯦꯛꯁꯇ ꯃꯤꯌꯥꯝ ꯑꯃꯗꯤ ꯃꯍꯩꯔꯣꯏꯁꯤꯡ ꯑꯊꯧꯕ ꯑꯁꯤꯒꯤ ꯃꯤꯇꯝꯗ ꯍꯩꯀꯠ ꯂꯩꯀꯠ ꯇꯝꯗꯨꯅꯕꯒꯤꯗꯃꯛꯇ ꯈꯣꯡꯁꯥꯟꯖꯒꯅꯤ꯫ ꯊꯧꯔꯝ ꯑꯁꯤꯒꯤ ꯃꯈꯥ ꯆꯠꯊꯖꯔꯛꯄ ꯑꯣꯏꯅ ꯕꯤꯁꯅꯨꯄꯨꯔ ꯕꯖꯥꯔꯗ ꯂꯩꯕ ꯑꯊꯧꯕ ꯑꯁꯤꯒꯤ ꯌꯦꯟꯇꯥꯐꯝ ꯑꯣꯏꯔꯤꯕ ꯃꯐꯝ ꯑꯁꯤꯗ ꯑꯊꯧꯕꯒꯤ ꯐꯣꯇꯣꯗ ꯃꯤꯌꯥꯝ ꯑꯃꯗꯤ ꯃꯍꯩꯔꯣꯏꯁꯤꯡ ꯍꯩꯀꯠ ꯂꯩꯀꯠ ꯇꯝꯖꯒꯅꯤ꯫ ꯑꯗꯨꯒ ꯏꯔꯣꯏꯅꯅ ꯀ꯭ꯌꯥꯝꯕ ꯅꯤꯡꯁꯤꯡ ꯁꯪꯂꯦꯟꯗ ꯃꯤꯌꯥꯝ ꯑꯃꯗꯤ ꯃꯍꯩꯔꯣꯏꯁꯤꯡ ꯑꯃꯨꯛ ꯍꯟꯗꯨꯅ ꯃꯤꯌꯥꯝꯒꯤ ꯑꯣꯏꯕ ꯃꯤꯐꯝ ꯑꯃ ꯄꯥꯡꯊꯣꯛꯆꯒꯅꯤ꯫ ꯅꯨꯃꯤꯠ ꯑꯁꯤꯗ ꯏꯁꯥꯒꯤ ꯑꯆꯤꯟꯕ ꯀꯌꯥ ꯂꯩꯗꯨꯅ ꯊꯧꯔꯝ ꯑꯁꯤꯕꯨ ꯁꯔꯨꯛ ꯌꯥꯕ ꯉꯝꯈꯤꯗ꯭ꯔꯕ ꯏꯃꯥ ꯏꯕꯦꯜ ꯃꯔꯨꯞ ꯃꯄꯥꯡ ꯃꯍꯩꯔꯣꯏ ꯏꯆꯤꯜ ꯏꯅꯥꯎ ꯄꯨꯝꯅꯃꯛꯅ ꯌꯥꯆꯪꯉꯛꯄꯒꯤ ꯃꯇꯝꯗ ꯃꯩꯔꯥ ꯑꯃꯃꯝ ꯀꯠꯄꯤꯗꯨꯅ ꯑꯊꯧꯕ ꯑꯁꯤꯕꯨ ꯏꯀꯥꯏ ꯈꯨꯝꯅꯕ ꯎꯠꯄꯤꯌꯨ꯫ ꯑꯗꯨꯒ ꯂꯣꯏꯅꯅ ꯃꯅꯤꯄꯨꯔꯤ ꯁ꯭ꯇꯨꯗꯦꯟꯠꯁ ꯐꯦꯗꯔꯦꯁꯟ MSFꯅꯁꯨ ꯕꯤꯁꯅꯨꯄꯨꯔꯗ ꯂꯩꯕ ꯁ꯭ꯇꯨꯗꯦꯟꯠ ꯃꯥꯔꯇꯤꯖꯝ ꯀꯝꯄ꯭ꯂꯦꯛꯁ ꯑꯃꯗꯤ ꯑꯊꯧꯕ ꯑꯁꯤꯒꯤ ꯌꯦꯟꯇꯥꯐꯝ ꯑꯣꯏꯔꯤꯕ ꯕꯤꯁꯅꯨꯄꯨꯔ ꯕꯖꯥꯔꯗ ꯃꯩꯔꯥ ꯀꯠꯆꯒꯅꯤ꯫ ꯑꯗꯨꯒ ꯂꯣꯏꯅꯅ ꯀ꯭ꯋꯥꯀꯩꯊꯦꯜ ꯇꯈꯦꯜ ꯂꯩꯀꯥꯏ ꯑꯊꯧꯕ ꯑꯁꯤꯒꯤ ꯄꯣꯛꯅꯐꯝ ꯑꯣꯏꯔꯤꯕ ꯃꯐꯝ ꯑꯁꯤꯗꯁꯨ MSF ꯑꯃꯗꯤ ꯂꯩꯀꯥꯏꯒ ꯈꯨꯠꯁꯝꯅꯔꯒ ꯃꯩꯔꯥꯁꯤꯡ ꯀꯠꯆꯕꯒ ꯂꯣꯏꯅꯅ ꯀꯪꯂꯥ ꯃꯃꯥꯡ ꯒꯦꯠꯇ MSFꯅ ꯑꯔꯣꯏꯕ ꯑꯣꯏꯅ ꯃꯩꯔꯥ ꯀꯠꯇꯨꯅ ꯑꯊꯧꯕ ꯑꯁꯤꯕꯨ ꯏꯀꯥꯏ ꯈꯨꯝꯅꯕ ꯎꯠꯆꯕꯒꯤ ꯊꯧꯔꯝ ꯑꯃꯁꯨ ꯄꯥꯡꯊꯣꯛꯆꯒꯅꯤ꯫